ꯂꯥꯛꯄꯒꯤ ꯉꯁꯤ ꯁꯦꯀꯦꯟ ꯗꯦꯅꯤ ꯍꯥꯏꯗꯤ ꯑꯩꯈꯣꯏ ꯉꯔꯥꯡ ꯅꯨꯡꯊꯤꯟꯗ ꯊꯨꯡꯉꯔꯦꯅꯀꯣ ꯑꯗꯨꯒꯤ ꯃꯃꯥꯡ ꯅꯨꯃꯤꯠꯇ ꯑꯩꯈꯣꯏ ꯄꯣꯠ ꯆꯩ ꯁꯤꯐ ꯇꯧꯕꯗꯣ ꯑꯗꯨꯒꯅ ꯁꯅꯥꯒꯤ ꯄꯄꯥꯁꯤꯅꯅꯦ ꯍꯥꯏꯗꯤ ꯌꯥꯝ ꯂꯥꯞꯅꯗꯦꯕ ꯑꯗꯨꯗꯨꯅ ꯃꯥꯅ ꯂꯥꯛꯑꯒ ꯃꯐꯝꯁꯦ ꯑꯌꯥꯝꯕ ꯑꯗꯨꯝ ꯔꯨꯝꯁꯦ ꯋꯥꯏ ꯐꯖꯅ ꯁꯤꯠꯇꯣꯛꯑꯒ ꯇꯩꯊꯣꯛꯑꯒ ꯑꯗꯒꯤ ꯃꯦꯇ꯭ꯔꯦꯁꯁꯤꯡꯁꯦ ꯊꯥꯔꯝꯃꯒ ꯑꯗꯨꯒꯩ ꯂꯥꯛꯏꯅꯦꯕ ꯃꯥꯀꯣ ꯑꯗꯒꯤ ꯃꯊꯪ ꯅꯨꯃꯤꯠꯇ ꯍꯥꯏꯕꯗꯤ ꯉꯔꯥꯡꯁꯦ ꯑꯩꯈꯣꯏ ꯁꯤꯒ ꯖꯧꯔꯦ ꯑꯩꯈꯣꯏ ꯂꯣꯏ ꯂꯥꯛꯑꯦꯅ ꯄꯣꯠ ꯆꯩꯁꯨ ꯄꯨꯔꯦ ꯑꯗꯒꯤ ꯄꯣꯠ ꯆꯩ ꯈꯔ ꯑꯗꯨꯝ ꯀꯥꯔꯇꯟ ꯀꯔꯤ ꯀꯔꯥꯡꯁꯤꯡꯗꯣ ꯑꯗꯨ ꯊꯥꯡꯒꯠꯄ ꯌꯥꯕꯉꯩ ꯊꯥꯡꯒꯠꯈꯔꯦ ꯑꯇꯩ ꯑꯩꯈꯣꯏꯅ ꯄꯨꯔꯛꯄ ꯐꯤꯔꯣꯟ ꯑꯇꯩ ꯄꯣꯠ ꯆꯩꯁꯤꯡꯗꯣ ꯑꯗꯨꯁꯤꯡꯗꯨꯗꯤ ꯐꯖꯅ ꯃꯐꯝꯗ ꯊꯝꯗ꯭ꯔꯤꯑꯕ ꯑꯗꯨꯉꯩꯗꯣ ꯉꯁꯤ ꯇꯧꯒꯅꯤ ꯑꯗꯣ ꯑꯩꯈꯣই ꯁꯤꯅꯤ ꯃꯦꯟ ꯗꯣꯔ ꯆꯪꯐꯝꯗꯣ ꯑꯗꯩ ꯁꯤꯅ ꯑꯩꯈꯣꯏ ꯄꯨꯅꯦꯗꯒꯤ ꯄꯨꯔꯛꯄ ꯐ꯭ꯔꯤꯖꯇꯨꯅꯤ ꯁꯤ ꯑꯩꯈꯣꯏ ꯄꯨꯔꯛꯄ ꯐꯤꯔꯣꯟꯁꯤꯡꯗꯣ ꯂꯩꯔꯦ ꯁꯤ ꯇ꯭ꯔꯣꯂꯤ ꯐꯤ ꯃꯌꯥꯝꯁꯤꯁꯨ ꯌꯦꯡꯉꯨ ꯕꯤꯟ ꯕꯦꯒ ꯂꯩꯔꯦ ꯁꯤꯅ ꯑꯩꯈꯣꯏꯒꯤ ꯕꯦꯗꯔꯨꯝꯗꯣ ꯑꯁꯤꯗꯩ ꯆꯪꯉꯒ ꯑꯣꯏꯗꯣꯏꯅꯤ ꯁꯤꯅ ꯑꯩꯈꯣꯏ ꯀꯤꯠꯆꯟꯗꯣ ꯁꯤꯂꯤꯟꯗꯔꯒꯗꯤ ꯄꯨꯔꯛꯇ꯭ꯔꯤ ꯑꯗꯣ ꯄꯣꯠ ꯆꯩꯁꯤꯡꯁꯦ ꯍꯧꯖꯤꯛ ꯐꯖꯅ ꯃꯐꯝꯗ ꯊꯝꯗꯣꯏ ꯁꯤ ꯃꯅꯨꯡꯗ ꯂꯣꯏꯅ ꯄꯣꯠ ꯆꯩꯁꯤꯡꯁꯦ ꯃꯅꯨꯡꯗ ꯊꯝꯗꯣꯏꯅꯦꯕ ꯑꯁꯤ ꯃꯅꯨꯡꯁꯤꯒ ꯑꯗꯣ ꯑꯉꯥꯡꯅ ꯍꯦꯛꯇ ꯍꯥꯡꯗꯣꯛꯏꯑꯕ ꯁꯤꯁꯦ ꯑꯗꯨꯅ ꯁꯦ ꯅꯞꯁꯟꯅꯕꯒꯤ ꯂꯩꯌꯦꯕ ꯑꯗꯨꯗꯣ ꯂꯩꯔꯀꯥꯟꯗ ꯀꯣꯟꯅ ꯍꯥꯞꯀꯦ ꯇꯧꯔꯤꯅꯤ ꯑꯗꯨ ꯅꯠꯇ꯭ꯔꯗꯤ ꯃꯥꯅ ꯂꯣꯏꯅ ꯄꯨꯊꯣꯛꯅ ꯍꯩꯗꯣꯛꯇꯣꯏꯕ ꯑꯁꯤꯅ ꯀꯣꯟ ꯐꯦꯡꯐꯝ ꯂꯩꯔꯦ ꯑꯁꯤꯁꯤꯅ ꯕꯥꯜꯀꯅꯤꯅꯤ ꯕꯥꯜꯀꯅꯤ ꯆꯤꯡꯈꯠꯂꯛꯀꯦ ꯁꯤꯁꯦ ꯌꯦꯡꯉꯨ ꯋꯥꯁꯤꯡ ꯃꯦꯆꯤꯟ ꯊꯝꯃꯤ ꯕꯥꯜꯀꯣꯅꯤꯁꯤꯗ ꯁꯤꯅꯤ ꯑꯩꯈꯣꯏ ꯆꯪꯐꯝꯗꯣ ꯕꯥꯜꯀꯅꯤꯁꯦ ꯁꯤ ꯁꯣꯝꯗ ꯅꯣꯡꯄꯣꯛ ꯃꯥꯏꯀꯩꯅꯦꯕ ꯁꯣꯝ ꯅꯥꯀꯟꯁꯦ ꯑꯗꯣ ꯍꯥꯟꯅ ꯁꯣꯝꯗꯒꯤ ꯅꯨꯡꯁꯤꯠ ꯐꯖꯅ ꯂꯥꯛꯑꯝꯕꯀꯣ ꯍꯧꯖꯤꯛꯁꯨ ꯌꯦꯡꯉꯨ ꯂꯦꯡꯉꯤꯗꯨ ꯔꯥꯡꯁꯦ ꯂꯦꯡꯕꯅꯤ ꯈꯔ ꯌꯦꯡꯉꯨꯗꯨ ꯅꯨꯡꯁꯤꯠ ꯂꯥꯛꯏ ꯀꯟꯅ ꯑꯗꯣ ꯑꯁꯤꯒ ꯊꯪꯅꯕꯁꯤꯒ ꯍꯥꯟꯅꯗꯤ ꯍꯥꯡꯉꯝꯕ ꯃꯐꯝ ꯑꯣꯏꯔꯝꯕ ꯑꯗꯣ ꯍꯧꯖꯤꯛꯇꯤ ꯌꯨꯝ ꯁꯥꯖꯤꯟꯈ꯭ꯔꯦꯕ ꯔꯦꯟꯠ ꯕꯤꯜꯗꯤꯡ ꯑꯗꯨꯅꯅꯤ ꯁꯤꯁꯦ ꯔꯥꯡ ꯈꯥꯔꯤꯁꯦ ꯁꯤ ꯈꯥꯈꯤꯕꯗꯒꯤꯗꯤ ꯕꯦꯜꯀꯅꯤꯁꯦ ꯃꯝꯃꯦꯕ ꯃꯝꯃꯒꯁꯨ ꯑꯩꯈꯣꯏ ꯁꯤꯒ ꯂꯥꯏꯠ ꯊꯥꯜꯂꯒ ꯁꯨꯝ ꯀꯩ ꯍꯥꯏ ꯅꯨꯡꯁꯤꯠꯇꯤ ꯑꯗꯨꯝ ꯂꯥꯛꯏꯑꯕ ꯁꯣꯟꯗꯒꯤ ꯅꯨꯡꯁꯤꯠ ꯂꯥꯛꯏ ꯑꯗꯣ ꯐꯤ ꯁꯨꯐꯝ ꯑꯁꯤꯒ ꯂꯩꯔꯦ ꯑꯗꯣ ꯐꯤ ꯐꯧꯐꯝ ꯑꯁꯤꯒ ꯂꯩꯔꯦ ꯕꯦꯜꯀꯣꯅꯤꯁꯤꯒ ꯅꯨꯡꯁꯥꯗꯤ ꯐꯪꯉꯔꯣꯏ ꯑꯁꯤꯒ ꯃꯣꯏꯅ ꯑꯁꯤ ꯌꯨꯝ ꯁꯥꯖꯤꯟꯈ꯭ꯔꯕꯅꯤꯅ ꯑꯗꯣ ꯑꯩ ꯑꯌꯨꯛꯀꯤ ꯏꯔꯨ ꯊꯣꯛꯄ ꯈꯣꯠꯄ ꯂꯣꯏꯔꯦ ꯑꯗꯨꯗꯒꯤ ꯕ꯭ꯔꯦꯛꯐꯥꯁꯁꯨ ꯑꯩꯈꯣꯏ ꯁꯤꯂꯤꯟꯗꯔ ꯄꯨꯔꯛꯇ꯭ꯔꯤꯅ ꯍꯧꯖꯤꯛꯐꯥꯎ ꯑꯗꯨꯅ ꯕ꯭ꯔꯦꯛꯐꯥꯁꯇꯣ ꯑꯩꯈꯣꯏ ꯊꯣꯡꯕ ꯌꯥꯗ꯭ꯔꯤꯅꯀꯣ ꯑꯗꯨꯅ ꯃꯄꯥꯟꯗꯒꯤ ꯁꯅꯥꯒꯤ ꯄꯄꯥꯅ ꯆꯠꯂꯨꯅ ꯗꯣꯁꯥ ꯄꯨꯔꯛꯑꯦꯕ ꯑꯗꯨꯗꯅ ꯑꯩꯈꯣꯏꯅꯤꯃꯛ ꯆꯥꯔꯦ ꯑꯗꯣ ꯑꯩ ꯂꯨꯖ ꯈꯣꯠꯆꯕꯁꯨ ꯂꯣꯏꯔꯦ ꯑꯗꯨꯗꯒꯤ ꯍꯧꯖꯤꯛ ꯑꯩꯈꯣꯏ ꯎꯄꯨꯗ ꯐꯤꯁꯤꯡꯁꯦ ꯍꯥꯞꯆꯟꯅꯕꯒꯤ ꯍꯥꯏꯅꯅꯦ ꯎꯄꯨꯁꯦ ꯃꯣꯠꯄꯅ ꯂꯣꯏꯌꯦꯕ ꯃꯣꯠꯄ ꯍꯥꯏꯗꯤ ꯏꯐꯨꯜ ꯆꯪꯕꯇꯅꯤꯗ ꯑꯇꯩ ꯀꯩꯁꯨꯝ ꯑꯃꯣꯠꯄꯕꯨꯗꯤ ꯂꯩꯇꯦ ꯏꯐꯨꯜꯁꯤꯗꯣ ꯐꯖꯅ ꯅꯥꯟꯊꯣꯛ ꯈꯣꯠꯇꯣꯛꯑꯒ ꯑꯗꯩ ꯐꯤꯁꯤꯡꯁꯦ ꯈꯔ ꯍꯥꯞꯄ ꯍꯧꯗꯣꯏꯅꯦꯕ ꯑꯗꯨ ꯑꯩ ꯍꯧꯖꯤꯛ ꯇꯧꯒꯦ ꯇꯧꯔꯤꯅꯤ ꯅꯨꯄꯥꯗꯤ ꯇꯨꯝꯈꯔꯦ ꯃꯥ ꯇꯨꯝꯃꯤꯉꯩꯁꯤꯒ ꯈꯔ ꯇꯧꯍꯧꯒꯦ ꯇꯧꯔꯤꯅꯦ ꯃꯥ ꯍꯧꯒꯠꯂꯒꯗꯤ ꯌꯥꯗꯦꯕ ꯃꯥ ꯁꯤꯒꯩ ꯄꯣꯠ ꯆꯩ ꯃꯌꯥꯝꯁꯦ ꯄꯥꯏꯅꯤꯡꯕꯅ ꯂꯣꯏ जो होगले दा मम्मा के थरी नीने दा 지미 암지가 많이 로션돌이 가장 와리 까이도 잘로 이네 피 로션리바 우쁘다 잘리바 피 빠빠 루자바 좀 받아 보자키 समाई फी उबसिगनेबा सेटपिउ हाइसे नंग पाइ जादे सना माइ पे मनंग चंग चा लाओ की जे जों चा चा
ꯈꯨꯠꯅ ꯄꯥꯏꯕ ꯀꯤꯔꯤꯁꯦ ꯌꯦꯡꯉꯨ ꯁꯦ ꯁꯦ ꯃꯈꯥ ꯊꯝꯃꯣ ꯍꯥꯏꯕ ꯗꯣ ꯈꯔ ꯈꯔꯗꯤ ꯂꯣꯏꯔꯦ ꯇ꯭ꯔꯣꯂꯤ ꯑꯍꯨꯝꯅꯤ ꯈꯥꯂꯤ ꯇꯧꯔꯤꯁꯦ ꯑꯩ ꯂꯥꯏꯠ ꯊꯥꯜꯂꯛꯀꯦ ꯑꯁꯤꯁꯤꯃ ꯑꯩꯒꯤ ꯌꯨꯝꯗ ꯁꯦꯠꯅꯅꯕ ꯗ꯭ꯔꯦꯁ ꯁꯤꯅ ꯃꯄꯥꯟꯗ ꯆꯠꯊꯣꯛ ꯆꯠꯁꯤꯟꯒꯤ ꯃꯄꯥꯟ ꯆꯠꯊꯣꯛ ꯆꯠꯁꯤꯟꯒꯤꯁꯦ ꯃꯊꯛꯇꯁꯨ ꯂꯩꯌꯦ ꯑꯗꯣ ꯑꯁꯤꯁꯤꯗ ꯑꯩꯅ ꯑꯉꯥꯡ ꯍꯧꯒꯠꯂꯦꯕ ꯑꯗꯨꯗꯨꯅ ꯑꯩꯅ ꯐꯖꯅ ꯆꯤꯌꯔ ꯊꯥꯡꯒꯠꯂꯒ ꯇꯧꯒꯗꯕꯗꯣ ꯇꯧꯕ ꯌꯥꯗ꯭ꯔꯦꯕ ꯃꯥ ꯍꯧꯒꯠꯂꯕꯅꯤꯅ ꯑꯗꯨꯅ ꯍꯧꯖꯤꯛꯀꯤꯗꯤ ꯀꯥꯕꯛ ꯀꯥꯕꯛꯁꯨ ꯃꯊꯛꯇ ꯊꯝꯈ꯭ꯔꯦ ꯀꯣꯟꯅ ꯐꯖꯅ ꯁꯥꯏꯖꯤꯡ ꯇꯧꯔꯅꯤ ꯑꯗꯣ ꯑꯁꯤꯁꯤꯃꯅ ꯑꯩꯈꯣꯏ ꯁꯤꯒ ꯗ꯭ꯔꯦꯁꯤꯡ ꯀꯔꯤ ꯀꯔꯥꯡ ꯂꯩꯇꯕꯅꯤꯅꯅꯦ ꯑꯁꯤꯁꯤꯃꯗꯤ ꯑꯉꯥꯡꯒꯤ ꯁꯨꯃꯥꯏꯅ ꯑꯣꯏꯍꯜꯂꯦꯕ ꯂꯣꯁꯟ ꯀꯔꯤ ꯀꯔꯥꯡ ꯊꯥꯎ ꯑꯩꯈꯣꯏꯒꯤꯁꯨ ꯂꯩꯔꯦ ꯑꯗꯨꯒꯤ ꯁꯤꯅ ꯑꯉꯥꯡꯒꯤ ꯁꯪꯒꯣꯝ ꯕꯣꯇꯜ ꯏꯁꯤꯡ ꯑꯗꯨ ꯑꯗꯥ ꯁꯤꯅ ꯑꯩꯒꯤ ꯀꯦꯟꯅꯕꯒꯤ ꯍꯤꯗꯥꯛ ꯀꯔꯤ ꯀꯔꯥꯡ ꯃꯣꯏꯁꯆꯔꯥꯏꯖꯔ ꯑꯗꯨ ꯑꯗꯥ ꯑꯗꯒꯤ ꯁꯤꯅ ꯑꯉꯥꯡꯒꯤ ꯃꯈꯥꯒꯤꯁꯤꯅ ꯑꯉꯥꯡꯒꯤ ꯑꯣꯏꯍꯜꯂꯦ ꯂꯣꯁꯟ ꯄꯥꯎꯗꯔ ꯃꯥꯒꯤ ꯁꯪꯒꯣꯝ ꯊꯛꯅꯕ ꯅꯤꯄꯜ ꯁꯤꯅꯤ ꯑꯗꯩ ꯁꯤꯅ ꯑꯉꯥꯡꯒꯤ ꯀꯨꯊꯥ ꯑꯣꯏꯍꯜꯂꯦ ꯑꯁꯤꯒꯅ ꯐꯤ ꯑꯊꯥꯕ ꯈꯔ ꯂꯩ ꯈ꯭ꯋꯥꯏ ꯂꯥꯁꯀꯤꯁꯦ ꯐꯤ ꯑꯊꯥꯕ ꯈꯔꯗ ꯑꯩꯒꯤ ꯄꯔꯁ ꯃꯆꯥꯁꯦ ꯍꯧꯖꯤꯛꯀꯤ ꯁꯨꯝ ꯊꯝꯖꯤꯜꯂꯦ ꯁꯨꯃꯥꯏꯅ ꯍꯥꯏꯗꯤ ꯑꯉꯥꯡ ꯂꯩꯕꯅꯤ나 ꯑꯩ ꯌꯥꯝꯅ ꯁꯨꯃꯥꯏꯅ ꯃꯇꯝ ꯄꯤꯕ ꯉꯝꯗ꯭ꯔꯦꯕ ꯑꯁꯤꯁꯤꯅ ꯇꯧꯔꯤꯁꯤ ꯌꯦꯡꯉꯨ ꯁꯤ ꯈꯤꯇꯪ ꯊꯥꯔꯤꯌꯥ ꯑꯃ ꯑꯅꯤ ꯈꯤꯇꯪ ꯌꯥꯎꯔꯝꯃꯁꯨ ꯐꯕ ꯃꯈꯥꯗ ꯌꯦꯡꯉꯨ ꯈ꯭ꯋꯥꯏ ꯂꯥꯁꯇ ꯑꯃꯈꯛ ꯌꯥꯎꯔꯦ ꯕꯁ ꯂꯣꯏꯔꯦ ꯑꯗꯨꯅ ꯁꯥꯡꯅ ꯀꯩꯁꯨꯝ ꯃꯔꯛꯇ ꯂꯩꯇꯕꯁꯤꯅ ꯑꯩꯈꯣꯏ ꯄꯣꯠ ꯆꯩ ꯃꯌꯥꯝ ꯍꯥꯏꯗꯤ ꯃꯐꯝ ꯃꯌꯥꯝ ꯋꯦꯁט ꯑꯣꯏꯌꯦꯕ ꯑꯗꯣ ꯁꯅꯥꯏ ꯄꯥꯏ ꯐꯤꯁꯤꯗꯤ ꯐꯖꯅ ꯑꯣꯐꯤꯁ ꯆꯠꯀꯗꯕ ꯐꯤꯉꯩꯒꯤ ꯇꯣꯉꯥꯟꯅ ꯁꯤꯒ ꯍꯦꯡꯒꯔ ꯌꯥꯜꯂꯒ ꯊꯝꯒꯅꯤ ꯑꯗꯒꯤ ꯈꯔ ꯇꯝꯃꯗꯣꯏꯗꯤ ꯃꯐꯝꯁꯦ ꯈꯔꯗꯤ ꯍꯥꯡꯒꯅꯤ ꯅꯠꯇ꯭ꯔꯗꯤ ꯁꯤꯒꯤ ꯄꯣꯠ ꯊꯤꯕ ꯃꯑꯣꯡ ꯆꯥꯔ ꯍꯧꯖꯤꯛꯀꯤ ꯎꯄꯥꯏ ꯂꯩꯇꯅ ꯑꯗꯨꯝ ꯑꯉꯥꯡ ꯍꯧꯒꯠꯂꯕꯅꯤꯅ ꯑꯩꯅ ꯁꯨꯃꯥꯏꯅ ꯁꯨꯝ ꯊꯝꯖꯤꯜꯂꯕꯅꯦꯕ ꯑꯇꯩ ꯇ꯭ꯔꯣꯂꯤ ꯀꯔꯤ ꯀꯔꯥꯡꯅꯁꯦ ꯃꯊꯛꯀꯤꯁꯤꯒ ꯂꯣꯏ ꯊꯝꯈꯔꯦ ꯆꯦꯡꯒꯦ ꯏꯃꯥ ꯖꯝꯕꯥ ꯇꯧ ꯂꯣꯏꯔꯝꯃꯤ ꯅꯥꯜꯂꯦꯍꯦ ꯐꯖꯔꯦ ꯁꯤꯒ ꯆꯦꯡꯒꯦ ꯃꯁꯛ ꯆꯦꯡꯒꯦ 이마 하이 가자마나 쟁이네 이마 파제예 뜻 마보고 할리지 쟁 딱 이까예 마보고 할래 이까예 아이마 펭귄 막다 일어나 누리 후직디 마빠 마차 짜나 보기 로고 자키해봐 ꯑꯩꯈꯣꯏ ꯁꯤꯂꯤꯟꯗꯔ ꯍꯧꯖꯤꯛꯐꯥꯎ ꯄꯨꯔꯛꯇ꯭ꯔꯤꯑꯕ ꯑꯗꯨꯗꯨꯅ ꯈꯪꯗꯦ ꯉꯁꯤ ꯄꯨꯔꯛꯀꯗ꯭ꯔꯥ ꯈꯪꯗꯦ ꯄꯨꯔꯛꯇ꯭ꯔꯤ ꯐꯥꯎꯗꯤ ꯑꯩꯈꯣꯏ ꯃꯄꯥꯟꯗꯒꯤ ꯁꯨꯝ ꯂꯧꯔꯒ ꯆꯥꯕ ꯃꯊꯧ ꯇꯥꯅꯦꯕ ꯑꯗꯨꯒꯤ ꯃꯄꯥ ꯃꯆꯥ ꯍꯧꯖꯤꯛ ꯆꯠꯈꯤ ꯄꯨꯔꯛꯇ꯭ꯔꯤ ꯍꯥꯎꯕꯤ ꯄꯨꯔꯦ ꯀꯩꯀꯩꯅꯣ ꯚꯦꯖ ꯅꯠꯇ꯭ꯔꯥ ꯀꯤꯆꯤꯡ ꯑꯩꯗꯤ ꯖꯨꯝꯁꯤꯒ ꯔꯦꯟꯁꯤꯒ ꯐꯥꯔꯁ ꯂꯥꯛꯄꯒ ꯂꯥꯏ ꯈꯣꯏꯔꯝꯗ꯭ꯔꯦꯅ ꯑꯩꯅ ꯑꯗꯨꯒꯤ ꯑꯩꯒꯤ ꯚꯦꯖ ꯄꯨꯔꯛꯑꯣ ꯍꯥꯏꯅ ꯚꯦꯖ ꯄꯨꯍꯜꯂꯦ ꯂꯥꯏꯒꯤ ꯊꯝꯅꯕꯩꯗꯣ ꯁꯦꯝꯗ꯭ꯔꯤ ꯍꯣꯔꯦꯟ ꯉꯍꯥꯟ ꯃꯤ ꯂꯥꯛꯀꯅꯤꯕ ꯁꯦꯝꯕꯒꯤ ꯍꯥꯎꯕꯤ हाइरो साउनीको हाउबी हाइरो दोइदी हाउबी फुनिंग द जंग हाइवा जादि से बॉक्स बोरांग जाम पामी मसे चंग हरे दु माइगे से तोंगाली सिना सुकाई जादोरे लुपासिना आई हुजिता मखादगी चा लौरुरे अदुगी ngasi cha thakte ba ngarang su thakte aduna ngasi thakte ana agi fried rice lobire adegi aina soup khara pure thakte ana ngasi di jum onadre ngan khangan de bai chali do ke tabi jenga I uraga kanano mama kai chalui ba ngasai degi ima hara ore kita ini apa tuh bisa? Kang hali dong Maisa? Kang hali dong nang? Falang deh, bang. Kupak ke fui nih nang kang apa udah tuh ima deh. Kang hat apa ini nih pas? Sekarang gini ya? Aima, segala hidup ini. masih क्या फमजरी न तभी जाऊँ सनादी रूम से हुजी हाइपेटी नाले हाइदी लोशन खोजन गदबा पचै दी दुम लोशन बा होगले से नि से मेन डोर लेरे अखोय चंगक फम मपानदगी ते चंगक पगा सिगा टीवी थंबम लेरे से तौसी जाऊँ चंजनिंग बसिदी बॉक्स बोरांग सुगुम बसे
Manung changare jong. Sanadi. Sana kadai. Aima. Siga leire. Adugagi siga leiramba pochai singda loina. Khara khara losalle. Fridge siga thamamba do. Adu do kitchen da pusan khara. Ai che khalakke. Si dining table leire. Adagi asisina khoi gi mongpak mayam do hen ba extra ma kak sa thamme ba. Hadi bedroom da loi chillani thammadi. Oh. Bedroom da loi thamari chillani na ma siga thamme khoi room phamma khotpa tawrasu adai bin bag sina animak siga thamme pha chamtho khare ngana se thammi sina kai gino abada asiga current gi main leyeba asinu pa sina hekta switch on off tawi duna bin bag se siga waina thamjalle aduga gi sonda kitchen leire ho siga lei thamme fridge do sina cooler leire pochai dilo sandre Ada sini balkoni. Balkoni da phi sura phau. Siga nusit chum sit na lai. Ando je jum sima sajalam dra ga di pen ga da ba. Amui jum sami na jadra. Hai machine ma sini khoi room gi tour lore. Sini hujik ti dum khara khali space. Hai hujik ti space khara sum lai re. Phajana fridge ka se puthok khotok ta ura bani na mafam khitang hange ba. Sodamu. Duga di. Mama bisi bra. Siga tahu riba. Sonda so. Ma. Nusi he. Nang wanda mo siya. Sodamu. Nang tahu ke? Tadi. Ma. Tara. Jusum kawak ti lo saleng asi. Lesson baza bain khara dum hapsan gara si singje hadi kona si manung jiga hapsan gania ba. Hai si sen nap na bagi pot laktriya ba hajiko adu lakpaga dugai ase acho singsu makha hapchang ha dugai khara sang ai di mafam je khara hangani asiga kolik thamme moise drawer jawde hana gi ren tu ko drawer ko chingthok pai kon thambai jawe ba siga di jawde ado siga wena sum thamme phajana tai thoga kolik loina siga namsan gare de makha dana tan dak na ba khona ba tai adugai saucepan adegi siga masala kari karang ngari adu ada khara thamme kabak sum jeng badi jare jam hinjan chakhai ba du gai di kitang di phare hoji kaino to nangi rane shish pura nangi ni dumai pura kanu sana sor chingu Siga puro. Selau. La. Lambi ya hang ba le ka to na changin na. La puro la. La. Diaper pure. Puro. Piro. Ka ama dumu puro se pira mo. Kai piro. Nungai bro nang dumai na. Aku uji sanai papa gi ne kurta le ba chatli ba luhong ba chat shed na ba. Moi son de gi hari ba kurta na puro wai na. Te ma pham di kham da bani na mane ba da oina lai ya. Hai to gro santa. Hai to ro. Muksali na. Nishitara. Masina phamba su jade pammaga leiba su jade kumthake ana sumana chena sana la ye.
ꯃꯣꯏ ꯀꯂꯦꯛꯁꯟ ꯇ꯭ꯔꯥꯐꯤꯛ ꯈꯨꯑꯣꯏꯁꯤꯗꯤꯕꯣ ꯄꯨꯔꯥ ꯄꯔꯦꯡ ꯂꯦꯡꯉꯤ ꯍꯥꯏꯁꯤꯅꯤ ꯑꯩꯈꯣꯏ ꯍꯜꯂꯛꯑꯦ ꯆꯠꯂꯨꯕꯗꯣ ꯑꯗꯣ ꯑꯩ ꯍꯜꯂꯛꯄꯒ ꯍꯧꯖꯤꯛ ꯄꯨꯡ 10 ꯇꯥꯗꯣꯔꯦꯕ ꯑꯗꯨꯅ ꯍꯥꯟꯅ ꯄꯞ ꯃꯈꯣꯏ ꯃꯁꯥ ꯐꯖꯅ ꯍꯥꯝꯗꯣꯛꯑꯒ ꯆꯥꯛ ꯍꯥꯟꯅ ꯊꯝꯗꯣꯛꯑꯦ ꯑꯗꯣ ꯒꯦꯁꯁꯨ ꯄꯨꯔꯛꯑꯦꯕ ꯁꯟꯗꯥꯗ ꯑꯗꯩ ꯍꯧꯖꯤꯛꯐꯥꯎ ꯗ꯭ꯔꯦꯁ ꯍꯣꯡꯗꯣꯛꯇ꯭ꯔꯤ ꯆꯥꯛ ꯊꯥꯡꯒꯠꯂꯝꯃꯦ ꯑꯗꯣ ꯍꯩꯖꯥꯡꯗꯤ ꯃꯄꯥꯟꯗꯒꯤ ꯖꯦꯟ ꯊꯣꯡꯕ ꯑꯣꯏꯅ ꯄꯨꯔꯒ ꯂꯥꯛꯑꯦꯕ ꯑꯗꯨꯗꯨꯒ ꯑꯗꯨꯝ ꯆꯥꯔꯅꯤ ꯍꯧꯖꯤꯛꯀꯤ ꯑꯣꯏꯅ ꯍꯌꯦꯡꯗꯒꯤꯗꯤ ꯑꯩꯈꯣꯏ ꯁꯨꯝ ꯏꯁꯥꯅ ꯇꯧꯔ ꯆꯥꯔꯅꯦꯕ ꯅꯪ ꯄꯁꯤ ꯍꯥꯏꯔꯗꯤ ꯑꯆꯥ ꯃꯁꯛꯁꯤ ꯀꯩꯅꯣ ꯇꯧꯔꯤꯁꯤꯕꯣ ꯑꯆꯥ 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 ꯏꯅꯥ ꯃꯆꯥꯅꯤꯅꯦ ꯀꯩꯅꯣ ꯀꯦꯊꯔꯤꯔꯣ ꯅꯪꯗꯣ ꯀꯦꯔꯦ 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 ꯀꯦꯔꯦꯗ ꯀꯦꯔꯦꯗ ꯅꯣꯛꯇꯣꯔꯦ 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 ꯅꯣꯏꯔꯣ ꯅꯪꯗꯣ ꯅꯣꯛꯇꯣꯔꯦ ꯅꯣꯛꯇꯣꯔꯦ ꯇꯨꯝꯈꯤꯔꯣꯏꯗ꯭ꯔꯣ ꯅꯨꯡꯗꯥꯡ ꯑꯣꯏꯔꯦ ꯇꯨꯝꯃꯨꯔꯣ ꯆꯣ ꯇꯨꯝꯃꯨꯔꯣ ꯆꯣ ꯅꯪ ꯇꯨꯝꯗ꯭ꯔꯗꯤ ꯃꯃꯥ ꯀꯃꯥꯏꯅ ꯇꯨꯝꯒꯅꯤ ꯑꯩꯈꯣꯏ ꯇꯨꯝꯃꯁꯤꯁꯦ ꯕꯥꯏ ꯇꯧꯔꯁꯤꯁꯦ ꯁꯤ ꯕꯥꯏ ꯇꯧꯔꯁꯦ ꯕꯥꯏ ꯇꯧꯔꯣ ꯇꯨꯝꯅꯤꯡꯉꯦ ꯅꯨꯄꯥꯁꯦ ꯉꯁꯥꯏꯗꯩ ꯁꯥꯟꯅꯔꯤꯅꯤ ꯃꯊꯟꯇ ꯕꯥꯏ ꯇꯧꯔꯣ ꯑꯗꯨꯗꯤ ꯕꯥꯏ ꯇꯧꯔꯁꯦ ꯕꯥꯏ ꯕꯥꯏ ꯇꯨꯝꯍꯜꯂꯒꯦ ꯑꯩ ꯑꯗꯣ ꯉꯁꯤꯒꯤ ꯚ꯭ꯂꯣꯒꯁꯦ ꯑꯩ ꯁ꯭ꯋꯥꯏꯁꯦ ꯑꯗꯨꯝ ꯂꯣꯏꯁꯤꯜꯂꯒꯦꯀꯣ ꯕꯥꯏ ꯇꯧꯔꯣ